ꯃꯈꯣꯏꯅ ꯍꯧꯖꯤꯛ ꯍꯧꯖꯤꯛ ꯂꯩꯖꯔꯤꯁꯦ ꯎꯔꯤꯄꯣꯛꯀꯤ ꯕ꯭ꯂꯦꯛ ꯕꯥꯔ ꯍꯥꯏꯕ ꯔꯦꯁꯇꯨꯔꯦꯟꯗꯨꯗꯅꯤ ꯑꯗꯨꯒ ꯑꯩꯒꯤ ꯅꯥꯀꯟꯗ ꯐꯝꯕꯤꯔꯤꯁꯤꯅ ꯃꯌꯥꯝꯅꯁꯨ ꯊꯦꯡꯗꯣꯛ ꯍꯦꯟꯗꯣꯛꯅ ꯈꯪꯕꯤꯔꯕ ꯑꯣꯖꯥ ꯇꯣꯇꯣꯝꯁꯅꯥ ꯑꯗꯣ ꯃꯌꯥꯝꯒꯤꯅ ꯅꯣꯡꯁꯥꯕ ꯑꯗꯨꯒ ꯑꯣꯖꯥꯒꯤ ꯑꯆꯤꯟꯕ ꯀꯌꯥ ꯀꯥꯏꯊꯣꯛꯄꯤꯔꯒ ꯑꯩꯈꯣꯏꯅ ꯏꯟꯚꯥꯏꯠ ꯇꯧꯖꯔꯨꯕ ꯃꯇꯝꯗ ꯍꯔꯥꯎ ꯍꯔꯥꯎ ꯂꯥꯛꯄꯤꯕꯒꯤꯗꯃꯛꯇ ꯑꯩꯈꯣꯏꯒꯤ ꯁꯥꯏꯠꯇꯒꯤꯁꯨ ꯌꯥꯝꯅ ꯊꯥꯒꯠꯆꯕ ꯐꯣꯡꯗꯣꯛꯆꯔꯤ ꯑꯣꯖꯥ ꯑꯗꯨꯒ ꯑꯣꯖꯥꯅ ꯏꯈꯪ ꯈꯪꯍꯧꯗꯅ ꯑꯩꯈꯣꯏꯒꯤ ꯂꯩꯕꯥꯛꯀꯤ ꯑꯩꯈꯣꯏ ꯌꯨꯠ ꯃꯌꯥꯝꯒꯤ ꯂꯨꯆꯤꯡꯕ ꯑꯃ ꯑꯣꯏꯕꯤꯔꯛꯄꯁꯦ ꯑꯩꯈꯣꯏꯒꯤ ꯊꯃꯣꯏꯗ ꯑꯗꯨꯛꯀꯤ ꯃꯇꯤꯛ ꯅꯨꯡꯉꯥꯏꯕ ꯑꯃ ꯐꯥꯎꯖꯩꯑꯕ ꯑꯣꯖꯥꯅ ꯚꯣꯠ ꯀꯥꯕꯤꯍꯧꯗ꯭ꯔꯒꯁꯨ ꯑꯩꯈꯣꯏ ꯅꯤꯡꯍꯟꯅꯕ ꯇꯧꯕꯤꯒꯅꯨ ꯑꯣꯖꯥꯒꯤꯗꯃꯛꯇ ꯑꯩꯈꯣꯏ ꯃꯌꯥꯝ ꯂꯩꯖꯔꯤ ꯑꯗꯨꯅ ꯑꯩꯈꯣꯏ ꯌꯨꯠꯁꯤꯡꯒꯤꯗꯃꯛꯇꯁꯨ ꯂꯨꯆꯤꯡꯕ ꯑꯃ ꯊꯣꯛꯂꯛꯑꯦ ꯍꯥꯏꯕꯒꯤ ꯌꯥꯝ ꯅꯨꯡꯉꯥꯏꯕ ꯑꯃ ꯐꯥꯎꯖꯩꯑꯕ ꯑꯩꯈꯣꯏꯅ ꯑꯗꯨꯅ ꯑꯣꯖꯥꯅꯁꯨ ꯅꯤꯡꯍꯟꯅꯕ ꯇꯧꯕꯤꯗꯅ ꯍꯦꯟꯅ ꯃꯌꯥꯝꯒꯤ ꯊꯕꯛ ꯇꯧꯕꯤꯔꯛꯄ ꯍꯥꯏꯁꯤꯗ ꯁꯨꯃꯥꯏꯅ ꯍꯥꯏꯖꯒꯦ ꯑꯗꯨꯒ ꯌꯥꯝ ꯅꯨꯡꯉꯥꯏꯕ ꯑꯃꯅ ꯑꯩꯈꯣꯏ ꯑꯣꯖꯥꯁꯦ ꯑꯩꯈꯣꯏ ꯍꯩꯔꯣꯛꯇꯒꯤꯅꯤ ꯑꯗꯨꯅ ꯑꯣꯖꯥꯁꯦ ꯑꯩꯈꯣꯏꯅ ꯈꯪꯕꯗꯤ ꯑꯩꯈꯣꯏ ꯋꯥꯠꯇꯒꯤꯁꯨ ꯑꯣꯏꯔꯦꯕ ꯑꯩꯈꯣꯏ ꯂꯩꯀꯥꯏ ꯃꯁꯦꯟ ꯍꯥꯏꯇꯥꯔꯦ ꯑꯗꯣ ꯑꯩꯈꯣꯏꯅ ꯈꯪꯖꯔꯛꯄꯗꯤ ꯌꯥꯝ ꯀꯨꯏꯔꯦ ꯑꯗꯨꯒ ꯃꯅꯤꯄꯨꯔ ꯃꯤꯌꯥꯝꯅ ꯌꯥꯝ ꯈꯪꯕꯤꯔꯛꯄꯁꯦ ꯑꯩꯈꯣꯏꯒꯤ ꯊꯃꯣꯏꯗ ꯌꯥꯝ ꯅꯨꯡꯉꯥꯏꯕ ꯍꯦꯟꯅ ꯅꯨꯡꯉꯥꯏꯕ ꯑꯃ ꯐꯥꯎꯖꯩꯑꯕ ꯑꯗꯨꯒ ꯑꯣꯖꯥꯁꯤꯅ ꯍꯥꯟꯅ ꯇꯧꯕꯤꯔꯛꯄꯁꯦ ꯑꯩꯈꯣꯏꯒꯤ ꯑꯣꯏꯕ ꯃꯌꯥꯝ ꯇꯧꯔꯛꯈ꯭ꯔꯦꯕ ꯑꯗꯣ ꯍꯟꯗꯛ ꯈꯛꯇꯅꯦꯕ ꯃꯅꯤꯄꯨꯔ ꯃꯤꯌꯥꯝꯅ ꯈꯪꯕꯤꯔꯛꯏꯁꯤꯅꯦ ꯑꯗꯣ ꯑꯩꯈꯣꯏꯒꯤ ꯂꯩꯀꯥꯏ ꯑꯩꯈꯣꯏꯒꯤ ꯈꯨꯟ ꯃꯁꯦꯟ ꯑꯣꯏꯕꯅꯤ나 ꯑꯣꯖꯥꯅ ꯇꯧꯕ ꯊꯕꯛ ꯈꯨꯗꯤꯡꯃꯛ ꯑꯩꯈꯣꯏ ꯈꯪꯖꯩ ꯍꯥꯏꯇꯥꯔꯦ ꯑꯗꯨꯅ ꯍꯦꯟꯅ ꯑꯣꯖꯥꯁꯨ ꯃꯅꯤꯄꯨꯔ ꯃꯌꯥꯝꯒꯤ ꯑꯩꯈꯣꯏ ꯌꯨꯠ ꯃꯌꯥꯝꯒꯤ ꯃꯍꯨꯠ ꯁꯤꯜꯂꯒ ꯑꯩꯈꯣꯏꯅꯁꯨ ꯑꯣꯖꯥꯅ ꯇꯧꯕ ꯌꯥꯕ ꯀꯩ ꯇꯧꯕꯤꯔꯣ ꯑꯩꯈꯣꯏꯅꯁꯨ ꯑꯣꯖꯥꯒꯤ ꯇꯨꯡꯗ ꯁꯞꯄꯣꯔꯠ ꯇꯧꯖꯔꯛꯀꯦ ꯑꯩꯈꯣꯏꯒꯤ ꯈꯨꯟꯗꯒꯤ ꯑꯣꯏꯔꯁꯨ ꯑꯣꯖꯥꯁꯦ ꯍꯧꯖꯤꯛꯇꯤ ꯃꯤꯌꯥꯝꯒꯤ ꯑꯣꯏꯈ꯭ꯔꯕꯅꯤꯅ ꯊꯦꯡꯅꯕꯗꯤ ꯀꯩꯝ ꯐꯪꯗ꯭ꯔꯦ ꯑꯗꯨꯅ ꯑꯩꯁꯨ ꯑꯩꯒꯤ ꯁꯥꯏꯠꯇꯒꯤ ꯑꯣꯖꯥꯒ ꯀꯩꯅꯣꯝꯇꯪ ꯆꯥꯃꯤꯟꯅꯅꯤꯡꯉꯦꯅ ꯈꯟꯕꯁꯤꯗꯤ ꯌꯥꯝ ꯀꯨꯏꯔꯕ ꯑꯗꯨꯅ ꯍꯧꯖꯤꯛ ꯕ꯭ꯂꯦꯛ ꯕꯥꯔꯗꯒꯤ ꯑꯩꯒꯤ ꯁꯥꯏꯠꯇꯒꯤ ꯑꯗꯨꯝ ꯍꯥꯎꯕ ꯍꯥꯎꯗꯕ ꯈꯔ ꯆꯥꯃꯤꯟꯅꯔꯁꯦ ꯁꯤꯅ ꯑꯩꯈꯣꯏ ꯑꯣꯛꯇꯣꯄꯁ ꯆꯤꯂꯤ ꯂꯩꯔꯦ ꯑꯣꯛꯇꯣꯄꯁꯁꯦ ꯑꯩꯈꯣꯏ ꯕ꯭ꯂꯦꯛ ꯕꯥꯔꯗ ꯌꯥꯝ ꯄꯥꯝꯅꯕ ꯑꯣꯏꯔꯦ ꯍꯧꯖꯤꯛꯀꯥꯟꯁꯦ ꯌꯥꯝ ꯍꯥꯎꯕ ꯑꯗꯨꯒ ꯁꯤꯅ ꯀ꯭रिꯁꯄꯤ ꯗ꯭ꯔꯝ ꯁ꯭ꯇꯤꯛ ꯂꯩꯔꯦ ꯑꯗꯨꯒ ꯐ꯭ꯔꯥꯏ ꯔꯥꯏꯁ ꯂꯩꯔꯦ ꯑꯗꯨꯒ ꯁꯤꯅ ꯄ꯭ꯔꯥꯎꯟ ꯗ꯭ꯔꯥꯏ ꯐ꯭ꯔꯥꯏ ꯂꯩꯔꯦ ꯈꯖꯤꯡ ꯑꯗꯨꯝ ꯌꯥꯝ ꯍꯥꯎꯕ ꯁꯤꯅ ꯀ꯭ꯔꯤꯁꯄꯣꯟ ꯑꯩꯈꯣꯏꯒꯤ ꯑꯣꯅꯤꯌꯟꯒꯤꯅꯦ ꯚꯤꯖꯤꯇꯦꯕꯜꯅꯦ ꯃꯥꯅ ꯑꯗꯨ ꯁꯨꯃꯥꯏꯅ ꯂꯩꯔꯦ ꯑꯗꯨ ꯏꯌꯥꯝꯕ ꯑꯗꯨꯝ ꯍꯧꯔꯁꯦ ꯆꯝꯅ ꯆꯥꯔꯁꯦ ꯃꯄꯥꯟꯗ ꯆꯥꯒꯨꯝꯕ ꯑꯌꯨꯛꯇ ꯆꯥꯕꯗꯤ ꯀꯩꯅꯣ ꯐꯥꯎꯕ ꯉꯁꯤꯗꯤ ꯁꯤꯗ ꯆꯥꯕ ꯋꯥꯅꯤ ꯃꯍꯥꯎ ꯌꯥꯝ ꯂꯩꯔꯦ ꯍꯩꯅꯕ ꯑꯃ ꯁꯤꯒꯤ ꯌꯥꯝ ꯅꯨꯡꯉꯥꯏꯔꯕꯖꯥꯠꯅꯤ ꯁꯤꯗꯤ ꯉꯥꯎꯕꯅ ꯁꯨꯃꯥꯏꯅ ꯃꯐꯝꯁꯤꯗ ꯁꯨꯃꯥꯏꯅ ꯃꯤꯌꯥꯝꯗ
그동안 그 비리지 안 말해. 안 봐.